Welcome back. ꯏꯃꯥꯒꯤ ꯆꯥꯛꯈꯨꯝꯅ ꯃꯌꯥꯝꯕꯨ ꯈꯨꯔꯨꯝꯖꯔꯤ꯫ ꯑꯩ ꯉꯁꯤ ꯁꯦꯀ꯭ꯔꯦꯠ ꯑꯃ ꯌꯥꯎꯕ ꯌꯦꯔꯨꯝ ꯊꯣꯡꯕꯒꯤ ꯚꯤꯗꯤꯑꯣꯁꯤ ꯃꯌꯥꯝꯒꯤꯗꯃꯛꯇ ꯁꯦꯝꯖꯔꯤ꯫ ꯌꯥꯝ ꯍꯥꯎꯋꯦ ꯈꯟꯕꯗꯒꯤ ꯑꯗꯣꯝꯒꯤꯗꯃꯛꯇ ꯑꯩꯅ ꯁꯦꯝꯖꯕꯅꯤ꯫ ꯑꯗꯨꯒ ꯑꯩꯒꯤ ꯆꯦꯅꯦꯜꯁꯤꯗ ꯑꯗꯣꯝꯅ ꯁꯕꯁꯀ꯭ꯔꯥꯏꯕ ꯇꯧꯕꯤꯌꯨ꯫ ꯁꯕꯁꯀ꯭ꯔꯥꯏꯕ ꯊꯥꯕꯁꯤꯗ ꯅꯝꯕꯤꯌꯨ, ꯑꯗꯨꯒ ꯕꯦꯜ ꯑꯃ ꯅꯥꯀꯜꯗ ꯂꯩꯔꯤꯁꯦ ꯅꯝꯕꯤꯌꯨ, ꯑꯗꯨꯒ ꯑꯣꯜ ꯍꯥꯏꯕꯗꯨꯗꯁꯨ ꯑꯃꯨꯛ ꯅꯝꯕꯤꯌꯨ꯫ ꯑꯁꯤ ꯅꯝꯃꯒꯗꯤ ꯑꯩꯒꯤ ꯚꯤꯗꯤꯑꯣꯁꯤꯡ ꯃꯊꯪ ꯊꯥꯒꯠꯂꯛꯄꯁꯤꯡꯗ ꯑꯗꯣꯝꯗ ꯌꯥꯝ ꯂꯥꯏꯅ ꯐꯪꯒꯅꯤ꯫ ꯍꯧꯖꯤꯛ ꯊꯣꯡꯕ ꯍꯧꯔꯁꯤ꯫ ꯑꯩꯒꯤꯁꯦ ꯑꯂꯨꯁꯦ ꯃꯄꯨꯝ ꯃꯄꯨꯝ ꯑꯣꯏꯅ ꯄꯤꯛꯇꯛ ꯇꯧꯕꯗꯣ ꯂꯧꯖꯔꯦ, ꯈꯥꯃꯦꯟ ꯑꯁꯤꯟꯕ ꯈꯔꯒ ꯌꯦꯔꯨꯝꯒ꯫ ꯃꯁꯤ ꯑꯩꯅ ꯀꯨꯀꯔꯗ ꯍꯥꯞꯄꯒ ꯐꯨꯠꯆꯔꯦ꯫ ꯈꯥꯃꯦꯟ ꯑꯁꯤꯟꯕꯁꯤꯁꯨ ꯄꯨꯟꯅ ꯑꯗꯨꯝ ꯐꯨꯠꯂꯦ꯫ ꯃꯁꯤꯅ ꯑꯩꯈꯣꯏ ꯃꯀꯨꯁꯨ ꯈꯣꯛꯄ ꯌꯥꯏ, ꯑꯗꯨꯒ ꯌꯥꯝ ꯊꯨꯅ ꯃꯨꯜꯂꯤ, ꯃꯍꯥꯎ ꯍꯦꯟꯒꯠꯍꯜꯂꯤ꯫ ꯑꯗꯨꯒ ꯑꯂꯨꯁꯤꯁꯨ ꯑꯩꯅ ꯄꯨꯟꯅ ꯈꯣꯛꯄꯗꯣ ꯃꯀꯨꯁꯦ ꯈꯣꯛꯆꯔꯦ꯫ ꯑꯗꯨꯒ ꯌꯦꯔꯨꯝꯁꯦ ꯁꯨꯃꯥꯏꯅ ꯄꯣꯞ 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 ꯊꯣꯝꯕꯤꯌꯨ, ꯑꯩꯈꯣꯏ ꯃꯥꯏꯀꯩ ꯃꯔꯤꯃꯛꯇꯀꯣ꯫ ꯑꯗꯨꯒ ꯌꯥꯝ ꯂꯥꯏꯅ ꯁꯨꯃꯥꯏꯅ ꯈꯣꯛꯄꯤꯌꯨ꯫ ꯑꯩꯈꯣꯏꯒꯤ ꯐꯛꯇꯠꯄꯗꯀꯣ ꯃꯀꯨꯁꯦ, ꯃꯅꯨꯡꯒꯤ ꯃꯇꯣꯡꯁꯦ ꯅꯞꯄꯛꯇꯕꯅꯤ ꯁꯨꯃꯥꯏꯅ ꯇꯧ ꯇꯥꯔꯒꯗꯤ꯫ ꯑꯗꯣꯝꯅ ꯌꯥꯝ ꯅꯨꯡꯉꯥꯏꯕꯅꯤ ꯁꯨꯃꯥꯏꯅ ꯈꯣꯛꯄꯁꯤꯅ꯫ ꯌꯦꯔꯨꯝꯁꯦ ꯁꯨꯃꯥꯏꯅ ꯇꯧꯔꯒ ꯑꯩꯅ ꯂꯣꯏꯅ ꯍꯧꯖꯤꯛꯁꯦ ꯈꯣꯛꯆꯔꯦ꯫ ꯑꯗꯣꯝꯁꯨ ꯁꯤꯒꯤ ꯅꯤꯌꯣꯝꯁꯦ ꯁꯣꯏꯗꯅ ꯈꯣꯛꯄꯤꯌꯨ꯫ ꯑꯗꯨꯒ ꯑꯃꯨꯛ ꯑꯩꯅ ꯈꯥꯃꯦꯟ ꯑꯁꯤꯟꯕꯁꯦ ꯃꯀꯨꯁꯨ ꯂꯧꯊꯣꯛꯆꯈ꯭ꯔꯦ꯫ ꯐꯨꯠꯇꯣꯛꯄꯁꯤꯅ ꯃꯀꯨ ꯂꯧꯊꯣꯛꯄꯁꯦ ꯌꯥꯝ ꯅꯨꯡꯉꯥꯏꯍꯜꯂꯤ꯫ ꯑꯗꯣ ꯑꯃꯨꯛ ꯑꯩꯈꯣꯏ ꯑꯂꯨꯁꯦ ꯅꯝꯈꯥꯏꯔꯅꯤ꯫ ꯑꯂꯨꯁꯦ ꯑꯩꯈꯣꯏꯒꯤ ꯅꯝꯈꯥꯏꯕꯁꯦ ꯌꯥꯝ ꯇꯣꯏꯅ ꯅꯝꯈꯥꯏꯕꯤꯒꯅꯣꯕ꯫ ꯑꯩꯈꯣꯏ ꯄꯤꯛꯇꯛ ꯄꯤꯛꯇꯛꯅꯀꯣ ꯑꯗꯨꯝ ꯃꯄꯨꯝꯁꯦ ꯈꯤꯇꯪ ꯈꯤꯇꯪ ꯃꯆꯦꯠ ꯃꯆꯦꯠ ꯌꯥꯎꯍꯟꯕꯤꯌꯨ꯫ ꯃꯁꯤꯅ ꯊꯣꯡꯕꯗ ꯍꯥꯎꯍꯜꯂꯦꯕ꯫ ꯑꯗꯨꯒ ꯑꯩꯁꯦ ꯍꯧꯖꯤꯛ ꯒ꯭ꯌꯥꯁ ꯔꯣꯝꯗ ꯑꯃꯨꯛ ꯆꯠꯂꯁꯤ꯫ ꯈꯥꯡꯁꯦ ꯊꯥꯡꯒꯠꯂꯦ꯫ ꯁꯥꯔꯕ ꯃꯇꯨꯡ ꯊꯥꯎꯁꯦ ꯁꯥꯍꯟꯖꯔꯦ꯫ ꯊꯥꯎꯁꯤꯁꯨ ꯐꯖꯅ ꯃꯨꯜꯍꯟꯕꯤꯌꯨ꯫ ꯑꯩꯁꯦ ꯍꯪꯒꯥꯝ ꯊꯥꯎꯅꯤ꯫ ꯃꯨꯜꯂꯕ ꯃꯇꯨꯡ ꯌꯦꯔꯨꯝꯁꯦ ꯍꯥꯟꯅ ꯇꯥꯎꯊꯣꯛꯑꯁꯤ꯫ ꯌꯦꯔꯨꯝꯁꯦ ꯍꯥꯟꯅ ꯇꯥꯎꯊꯣꯛꯄꯁꯤꯅ ꯏꯟꯖꯥꯡ ꯍꯥꯎꯕ ꯍꯦꯜꯍꯜꯂꯤ꯫ ꯑꯗꯨꯒ ꯑꯩꯅ ꯍꯥꯏꯖꯅꯤꯡꯕ ꯑꯃꯅ, ꯔꯤꯐꯥꯏꯟ ꯑꯣꯏꯜ ꯑꯣꯏꯔꯒꯗꯤ ꯌꯥꯏꯉꯪ ꯈꯤꯇꯪ ꯍꯥꯞꯄꯤꯌꯨ ꯌꯦꯔꯨꯝꯁꯦ ꯇꯥꯎꯕ ꯃꯇꯝꯗ꯫ ꯑꯩꯒꯤꯗꯤ ꯍꯪꯒꯥꯝ ꯊꯥꯎꯅꯤꯅ ꯃꯊꯟꯇ ꯑꯗꯨꯝ ꯀꯂꯔꯁꯦ ꯒꯣꯜꯗꯟ ꯀꯂꯔ ꯑꯣꯜꯂꯦ꯫ ꯔꯤꯐꯥꯏꯟꯗꯗꯤ ꯁꯨꯃꯥꯏꯅ ꯀꯂꯔ ꯐꯖꯕ ꯉꯝꯃꯣꯏ꯫ ꯑꯗꯨꯒ ꯑꯩꯈꯣꯏꯒꯤ ꯌꯦꯔꯨꯝꯁꯦ ꯍꯥꯟꯅ ꯇꯥꯎꯊꯣꯛꯑꯒ ꯊꯣꯡꯕꯁꯤꯅ ꯃꯍꯥꯎ ꯍꯦꯜꯍꯜꯂꯤ꯫ ꯑꯗꯨꯅ ꯑꯩꯒꯤ ꯚꯤꯗꯤꯑꯣꯁꯦ ꯂꯣꯏꯐꯥꯎ ꯌꯦꯡꯕꯤꯌꯨ꯫ ꯁꯦꯀ꯭ꯔꯦꯠ ꯑꯃ ꯌꯥꯎꯔꯤꯕꯁꯦ ꯑꯗꯣꯝꯅ ꯁꯣꯏꯗꯅ ꯈꯪꯕ ꯉꯝꯅꯕ꯫ ꯑꯗꯨꯒ ꯑꯃꯨꯛ ꯌꯦꯔꯨꯝ ꯇꯥꯎꯈꯤꯕꯒꯤ ꯊꯥꯎꯗꯨꯗꯀꯣ ꯇꯦꯖꯄꯥꯠ ꯈꯔ, ꯖꯤꯔꯥ ꯈꯔ, ꯇꯤꯜꯍꯧ ꯈꯔ ꯍꯥꯞꯄꯒ ꯉꯧꯖꯔꯦ꯫ ꯑꯗꯨꯒ ꯑꯃꯨꯛ ꯁꯤꯡ ꯃꯅꯥ ꯈꯔ, ꯁꯤꯡꯒ ꯆꯅꯝꯒ ꯈꯔ, ꯁꯤꯡ ꯃꯅꯥ ꯊꯥꯛꯄꯁꯤꯅ ꯌꯥꯝ ꯍꯥꯎꯍꯜꯂꯤ, ꯑꯩꯈꯣꯏ ꯃꯅꯝ ꯌꯥꯝ ꯅꯨꯡꯁꯤꯍꯜꯂꯤ꯫ ꯑꯗꯨ ꯖꯤꯔꯥ ꯄꯥꯎꯗꯔ ꯈꯔ, ꯒꯔꯝ ꯃꯁꯥꯂꯥ ꯈꯔ, ꯃꯣꯔꯣꯛꯁꯦ ꯑꯩꯈꯣꯏ ꯄꯥꯎꯗꯔꯅꯤ, ꯌꯥꯝ ꯁꯥꯗꯕꯅꯤ ꯃꯁꯤꯅ꯫ ꯑꯗꯨꯒ ꯐꯗꯤꯒꯣꯝ ꯃꯔꯨꯒꯤ ꯄꯥꯎꯗꯔ ꯈꯔ, ꯃꯁꯤ ꯐꯖꯅ ꯃꯤꯛꯁ ꯇꯧꯁꯜꯂꯁꯤ꯫ ꯃꯔꯣꯏ ꯃꯄꯥꯡ ꯉꯧꯕꯁꯦ ꯃꯨꯟꯅ ꯉꯧꯗ꯭ꯔꯒꯗꯤ ꯏꯟꯖꯥꯡ ꯍꯥꯎꯇꯦ, ꯑꯗꯨꯅ ꯃꯨꯟꯅ ꯉꯧꯕꯤꯌꯣ꯫ ꯑꯩꯗꯤ ꯑꯗꯨꯝ ꯚꯤꯗꯤꯑꯣ ꯈꯨꯗꯤꯡꯒꯤ ꯍꯥꯏꯖꯕꯅꯤ꯫ ꯉꯁꯥꯏꯒꯤ ꯈꯥꯃꯦꯟ ꯑꯁꯤꯟꯕ ꯑꯐꯨꯠꯄꯗꯨꯁꯨ ꯍꯥꯞꯄꯁꯤ꯫ ꯑꯗꯨ ꯃꯁꯤ ꯌꯦꯡꯉꯨꯀꯣ, ꯀꯌꯥꯝ ꯅꯨꯡꯉꯥꯏꯒꯦ ꯍꯥꯏꯗꯤ ꯐꯖꯅ ꯇꯣꯏꯈ꯭ꯔꯅꯦꯕ ꯃꯁꯦ, ꯍꯥꯟꯅ ꯐꯨꯠꯇꯣꯛꯑꯕꯅꯤꯅ꯫ ꯑꯗꯨꯒꯅꯦ, ꯃꯆꯨꯁꯨ ꯌꯥꯝ ꯐꯖꯍꯜꯂꯤ, ꯏꯟꯖꯥꯡꯒꯤ ꯃꯍꯥꯎꯁꯨ ꯌꯥꯝ ꯍꯦꯟꯒꯠꯍꯜꯂꯤ꯫ ꯑꯗꯣꯝꯁꯨ ꯁꯣꯏꯗꯅꯅꯦ ꯁꯨꯃꯥꯏꯅ ꯊꯣꯡꯕꯤꯌꯨ ꯑꯩꯒꯤ ꯅꯤꯌꯣꯝꯁꯤꯗ꯫ ꯑꯗꯨꯒ ꯑꯃꯨꯛ ꯉꯁꯥꯏꯒꯤ ꯑꯂꯨ ꯅꯝꯈꯥꯏꯔ ꯊꯝꯈꯤꯕꯗꯣ ꯑꯗꯨ ꯍꯥꯞꯆꯤꯜꯂꯁꯤ꯫ ꯑꯗꯨꯒ ꯃꯣꯔꯣꯛꯁꯦ ꯈꯤꯇꯪ ꯑꯁꯥꯕ ꯃꯣꯔꯣꯛ ꯑꯃꯨꯛ ꯍꯥꯞꯆꯔꯦ, ꯈꯤꯇꯪ ꯍꯥꯐ ꯇꯤ ꯁ꯭ꯄꯨꯟ꯫ ꯑꯗꯨꯒ ꯌꯥꯏꯉꯪꯒ ꯍꯥꯞꯆꯔꯦ꯫ ꯁꯤ ꯍꯥꯞꯄ ꯃꯇꯨꯡ ꯉꯥꯏꯍꯥꯛꯇꯪ ꯃꯤꯛꯁ ꯇꯧꯔꯒ ꯉꯧꯔꯦꯕꯀꯣ꯫ ꯌꯦꯔꯨꯝꯁꯨ ꯍꯥꯞꯆꯤꯟꯖꯔꯦ꯫ ꯌꯦꯔꯨꯝꯁꯦ ꯌꯦꯡꯉꯨ ꯃꯌꯥꯝ, ꯇꯥꯎꯊꯣꯛꯄꯅꯤꯅ ꯀꯂꯔꯁꯦ ꯀꯌꯥ ꯐꯖꯔꯤꯕ꯫ ꯑꯗꯨꯒ ꯑꯩꯈꯣꯏ ꯃꯍꯤꯁꯦ ꯑꯣꯛꯀꯗꯕ ꯆꯥꯡ ꯃꯍꯤꯗꯣ ꯑꯗꯣꯝꯅ ꯍꯥꯞꯄꯤꯔꯣ꯫ ꯑꯗꯨꯒ ꯐꯖꯅ ꯁꯧꯍꯟꯕꯤꯔꯣꯕ ꯏꯟꯖꯥꯡꯁꯦ꯫ ꯐꯖꯅ ꯃꯤꯛꯁ ꯇꯧꯁꯜꯂꯦ꯫ ꯑꯗꯨꯒ ꯃꯈꯨꯝ ꯉꯥꯛꯇꯪ ꯈꯨꯝꯃꯁꯤ꯫ ꯐꯖꯅ ꯁꯧꯔꯦ ꯏꯟꯖꯥꯡꯁꯦ ꯑꯩꯒꯤꯁꯦ꯫ ꯑꯩꯅ ꯒ꯭ꯌꯥꯁ ꯐ꯭ꯂꯦꯝꯁꯦ ꯐꯨꯜ ꯐ꯭ꯂꯦꯝꯗꯅꯤꯀꯣ ꯍꯧꯖꯤꯛ ꯁꯧꯍꯜꯂꯤꯁꯦ꯫ ꯑꯗꯨꯒ ꯑꯩꯒꯤ ꯁꯦꯀ꯭ꯔꯦꯠ ꯍꯥꯏꯗꯣ ꯁꯤ ꯂꯩꯖꯔꯦ꯫ ꯑꯩꯈꯣꯏ ꯌꯦꯔꯨꯝ ꯑꯃ ꯇꯪꯈꯥꯏ ꯇꯥꯅ ꯊꯨꯒꯥꯏꯕꯤꯔꯣ꯫ ꯑꯗꯨꯒ ꯃꯥꯒꯤ ꯃꯃꯨꯠꯇꯣ ꯊꯨꯒꯥꯏꯕꯤꯌꯣꯕ꯫ ꯑꯗꯨꯒ ꯃꯍꯤꯁꯤꯗ ꯃꯤꯛꯁ ꯇꯧꯁꯟꯕꯤꯌꯨ꯫ ꯌꯦꯔꯨꯝ ꯊꯣꯡꯉꯒ ꯏꯟꯖꯥꯡ ꯃꯍꯤꯗꯨꯗ ꯌꯦꯔꯨꯝꯒꯤ ꯃꯍꯥꯎꯗꯣ ꯌꯥꯎꯗ꯭ꯔꯒꯗꯤ ꯍꯥꯎꯔꯣꯏ꯫ ꯑꯗꯨꯅ ꯃꯁꯤꯅꯤ ꯑꯩꯒꯤ ꯁꯦꯀ꯭ꯔꯦꯠ ꯍꯥꯏꯕꯁꯦ ꯀꯅꯥꯝꯇꯅ ꯍꯥꯏꯗꯣꯛꯇꯕꯅꯤ, ꯑꯩꯗꯤ ꯍꯥꯏꯔꯤꯕꯅꯤ ꯑꯗꯣꯝꯒꯤꯗꯃꯛꯇ꯫ ꯑꯗꯨꯅ ꯑꯣꯛꯀꯗꯕ ꯆꯥꯡꯗ ꯊꯨꯝꯁꯦ ꯊꯥꯛꯄꯤꯔꯣ꯫ ꯑꯗꯨꯅ ꯑꯃꯨꯛꯇꯪ ꯇ꯭ꯔꯥꯏ ꯇꯧꯔꯒ ꯑꯩꯒꯤ ꯅꯤꯌꯣꯝꯁꯤꯗ ꯍꯥꯎꯏ ꯍꯥꯎꯇꯦ ꯀꯣꯃꯦꯟꯗ ꯁꯣꯏꯗꯅ ꯍꯥꯏꯕꯤꯔꯛꯎ꯫ ꯐꯗꯤꯒꯣꯝ ꯈꯔ ꯊꯥꯛꯆꯤꯟꯖꯔꯦ꯫ ꯑꯩꯒꯤ ꯏꯟꯖꯥꯡꯁꯦ ꯂꯣꯏꯁꯤꯜꯂꯛꯑꯦ꯫ ꯑꯗꯨꯅ ꯑꯩꯅ ꯑꯦꯟꯁꯥꯡꯁꯦ ꯏꯆꯥ ꯑꯅꯤ ꯁ꯭ꯀꯨꯜ ꯍꯜꯂꯛꯑꯅꯤ, ꯑꯗꯨꯒ ꯃꯣꯏ ꯑꯅꯤ ꯄꯤꯖꯕꯒꯤ ꯚꯤꯗꯤꯑꯣ ꯑꯃ ꯍꯥꯞꯆꯔꯤ꯫ ꯃꯣꯏ ꯑꯅꯤꯒꯤ ꯁꯔꯄ꯭ꯔꯥꯏꯖꯁꯨ ꯌꯥꯎꯖꯔꯤ꯫ ꯃꯌꯥꯝ ꯄꯨꯟꯅ ꯌꯦꯡꯃꯤꯟꯅꯁꯤ ꯂꯣꯏꯕ ꯐꯥꯎꯕꯗꯪ꯫ ꯁ꯭ꯀꯨꯜꯗꯒꯤ ꯍꯜꯂꯛꯑꯦ ꯍꯧꯖꯤꯛ ꯏꯆꯥꯁꯤꯡꯁꯦ꯫ ꯀꯩ ꯏꯟꯖꯥꯡ ꯊꯣꯡꯉꯤꯅꯣ? ꯌꯦꯔꯨꯝ ꯊꯣꯡꯉꯦ꯫ ꯑꯣ꯫ ꯍꯥꯎꯗꯧ ꯃꯥꯜꯂꯤ꯫ ꯍꯥꯎꯅꯤ꯫ ꯊꯣꯏꯗꯤ ꯍꯜꯂꯛꯄ ꯉꯥꯛꯇꯪ ꯑꯣꯏꯔꯦ꯫ ꯆꯥꯁꯤ ꯂꯥꯛꯑꯣ꯫ ꯆꯥꯕ ꯍꯧꯔꯣ, ꯆꯥꯕ ꯍꯧꯔꯣ꯫ ꯈꯔ, ꯌꯦꯔꯨꯝ ꯊꯣꯡꯕꯗꯣ ꯍꯥꯎꯕ꯭ꯔꯥ ꯌꯦꯡꯉꯣ꯫ ꯉꯁꯤꯗꯤ ꯑꯩꯅ ꯅꯣꯏ ꯑꯅꯤꯒꯤ ꯁꯔꯄ꯭ꯔꯥꯏꯖ ꯑꯃꯃꯝ ꯊꯝꯃꯦ꯫ ꯀꯩꯅꯣ ꯍꯥꯏꯁꯦ? ꯁꯤꯅ ꯑꯇꯣꯝꯕꯒꯤ꯫ ꯀꯩꯅꯣꯅꯦ ꯁꯤꯕꯣ? ꯍꯥꯡꯇꯣꯛꯑ ꯌꯦꯡꯉꯨꯅꯦ, ꯃꯅꯨꯡꯗꯣ ꯁ꯭ꯇꯤꯜ ꯑꯣꯏꯕꯅꯦ꯫ ꯅꯍꯥꯟꯈꯩ ꯄ꯭ꯂꯥꯁꯇꯤꯛꯅꯤꯗꯅ꯫ ꯁ꯭ꯇꯤꯜ ꯑꯣꯏꯕꯗꯣ ꯂꯩꯕꯤꯔꯛꯄꯅꯦ꯫ ꯁꯤ ꯌꯦꯡꯉꯨꯅꯦ꯫ ꯄꯥꯝꯕ꯭ꯔꯥ? ꯁꯤꯅ ꯅꯪ ꯗꯗꯥꯒꯤ꯫ ꯅꯪ ꯗꯗꯥꯗꯤ ꯕꯨꯙ ꯌꯥꯝ ꯄꯥꯝꯕꯅꯦ꯫ ꯁꯤꯗꯤ ꯑꯩ ꯁ꯭ꯇꯗꯤ ꯇꯦꯕꯜꯗ ꯊꯝ ꯌꯥꯅꯤ꯫ ꯊꯝꯃꯣ, ꯊꯝꯃꯣ꯫ Thank you, thank you. Welcome. Thank you. ꯑꯗꯣ ꯏꯟꯁꯥꯡꯗꯣ ꯍꯥꯎꯕ꯭ꯔꯥ ꯑꯝꯇ ꯌꯦꯡꯉꯨꯅ꯫ ꯑꯩꯈꯣꯏ ꯏꯟꯖꯥꯡꯁꯦ ꯍꯧꯔꯁꯤ ꯆꯥꯕ꯫ ꯍꯥꯞꯄꯣ, ꯍꯥꯞꯄꯣ꯫ ꯅꯪꯗꯤ ꯌꯦꯔꯨꯝ ꯆꯥꯗꯕꯅꯦ꯫ ꯁꯂꯥꯗꯁꯨ ꯂꯩꯔꯦ ꯇꯨ꯫ ꯆꯥꯔꯣ, ꯆꯥꯔꯣ, ꯑꯗꯨꯒ ꯃꯃꯥꯗ ꯍꯥꯏꯔꯛꯑꯣ, ꯍꯥꯎꯋꯦ ꯍꯥꯎꯇꯦ꯫ ꯍꯥꯎꯋꯦꯍꯦ꯫ ꯉꯁꯤꯁꯤꯅ ꯈꯤꯇꯪ ꯗꯤꯐ꯭ꯔꯦꯟ ꯑꯣꯏ꯫ ꯃꯍꯥꯎꯁꯦ꯫ ꯚꯦꯖꯤꯇꯦꯕꯜ ꯌꯥꯝ ꯍꯥꯞ ꯃꯥꯜꯂꯦ꯫ ꯁꯤꯡ ꯃꯅꯥ ꯊꯥꯛꯄꯅꯦ, ꯑꯗꯨꯒ ꯀꯩꯅꯣꯗꯣ, ꯈꯥꯃꯦꯟ ꯑꯁꯤꯟꯕꯗꯣ ꯍꯥꯟꯅ ꯕꯣꯏꯜ ꯇꯧꯊꯣꯛꯑ ꯍꯥꯞꯄꯅꯦ ꯑꯩꯅ꯫ ꯑꯣ, ꯑꯗꯨ ꯄꯥꯄꯣꯔꯗꯣ ꯕꯣꯕꯣ ꯍꯣꯏꯅ ꯊꯥꯔꯛꯄꯅꯦ, ꯌꯦꯡꯉꯣ ꯇꯨ, ꯃꯅꯤꯄꯨꯔꯒꯤꯗꯣ꯫ ꯀꯨꯏꯔꯦꯅꯦ ꯆꯥꯗꯕ ꯃꯅꯤꯄꯨꯔ ꯄꯥꯄꯣꯔꯁꯦ꯫ ꯅꯪ ꯌꯥꯝ ꯄꯥꯝꯃꯦ ꯃꯗꯨ ꯑꯩꯅ ꯍꯥꯏꯗꯣ꯫ ꯈꯜꯂꯤꯁꯦ ꯃꯅꯤꯄꯨꯔꯤ ꯄꯥꯄꯣꯔꯒꯤ ꯑꯗꯨꯃꯥꯏꯅ ꯃꯥꯜꯂꯦ ꯁꯤꯁꯦ꯫ ꯃꯥꯅꯦ, ꯑꯗꯨꯁꯨ ꯁꯔꯄ꯭ꯔꯥꯏꯖꯅꯦ ꯅꯣꯏ ꯑꯅꯤ ꯉꯁꯤꯗꯤ꯫ ꯍꯥꯎꯕꯅꯦ ꯌꯥꯝ꯫ ꯍꯥꯎꯋꯦ꯫ ꯁꯤꯗ ꯐꯪꯉꯤ ꯃꯌꯥꯝꯁꯤꯗꯩ ꯁꯤꯅ ꯍꯦꯛꯇ ꯍꯥꯎꯕ ꯍꯦꯜꯂꯦꯕ꯫ ꯁꯤꯅ ꯍꯦꯛꯇ ꯍꯥꯎꯋꯦ꯫ ꯑꯇꯩ ꯆꯥꯅꯤꯡꯕ ꯀꯌꯥ ꯐꯥꯎꯗꯦꯕ꯫ ꯆꯥꯔꯦ, ꯃꯃꯥꯁꯨ ꯆꯥꯔꯒꯦꯀꯣ꯫ ꯌꯦꯔꯨꯝ ꯊꯣꯡꯗꯤ ꯂꯣꯏꯗꯣꯔꯦ꯫ ꯍꯥꯎꯋꯦ ꯑꯗꯨꯝ꯫ ꯍꯥꯎꯔꯦꯀꯣ? ꯍꯥꯎꯋꯦ꯫ ꯑꯗꯨꯗꯤ ꯃꯌꯥꯝꯗꯁꯨ ꯍꯥꯏꯈꯣꯁꯦ, ꯃꯃꯥꯏ ꯅꯤꯌꯣꯝꯗꯨꯗ ꯊꯣꯡꯉꯣꯅ꯫ ꯃꯃꯥꯏ ꯅꯤꯌꯣꯝꯗꯨꯗ ꯊꯣꯡꯉꯣ꯫ ꯃꯃꯥꯏ ꯚꯤꯗꯤꯑꯣꯁꯦ ꯂꯥꯏꯛ ꯇꯧꯕꯤꯌꯣ, ꯁꯕꯁꯀ꯭ꯔꯥꯏꯕ ꯇꯧꯕꯤꯌꯣ, ꯕꯦꯜ ꯑꯥꯏꯀꯟꯗꯨꯁꯨ ꯅꯝꯃꯝꯃꯣ, ꯅ꯭ꯌꯨ ꯚꯤꯗꯤꯑꯣ ꯑꯃꯨꯛꯀꯁꯨ ꯁꯠ ꯐꯪꯅꯕ꯫ Thank you for watching the video, guys. Bye.